ꯃꯌꯥꯝ, ꯑꯩꯁꯦ ꯁꯤꯗ ꯃꯅꯨꯡꯗ ꯏꯃꯥꯟꯅꯕꯤꯒꯤ ꯃꯌꯨꯝꯗ ꯂꯥꯛꯏꯅꯦ꯫ ꯃꯥ ꯍꯤꯡꯒꯣꯜꯁꯦ ꯌꯦꯡꯍꯜꯂꯛꯀꯦꯀꯣ꯫ ꯍꯋꯥꯏ ꯊꯔꯥꯛꯀꯁꯦ ꯀꯌꯥꯝ ꯐꯖꯔꯤꯅꯦ ꯌꯦꯡꯉꯣ꯫ ꯉꯥ ꯆꯥꯛ ꯆꯥꯅꯕꯗ ꯃꯇꯣꯟ ꯑꯃ ꯊꯥꯗꯠꯈꯤꯕꯩꯅꯦ꯫ ꯍꯋꯥꯏꯁꯦ ꯌꯦꯡꯉꯣ ꯀꯌꯥꯝ ꯐꯖꯩ꯫ ꯁꯥꯡꯗ꯭ꯔꯣꯡ ꯁꯥꯡꯗ꯭ꯔꯣꯡ ꯁꯥꯡꯉꯒ ꯌꯦꯡꯉꯨꯅꯦ꯫ ꯏꯃꯥꯟꯅꯕꯤꯅꯦ ꯍꯥꯏꯅꯦ, ꯁꯦ ꯃꯃꯥꯏ ꯀꯟꯕꯒꯤ ꯄꯥꯜꯂꯕꯅꯦ ꯏꯃꯥ꯫ ꯃꯇꯣꯟ ꯄꯠ ꯊꯥꯗꯠꯂꯤꯁꯦ ꯃꯥ ꯁꯨꯇꯤ ꯆꯠꯈꯤꯗꯧꯔꯦꯕꯀꯣ꯫ ꯑꯗꯨꯒꯤ ꯃꯥꯅ ꯊꯥꯗꯠꯂ ꯆꯥꯊꯣꯛꯄ ꯍꯥꯏꯇꯥꯔꯦ꯫ ꯃꯃꯥꯏ ꯀꯟꯕꯒꯤ ꯄꯥꯜꯂꯕꯅꯦ ꯍꯥꯏꯁꯦ꯫ ꯐꯖꯅ ꯄꯥꯜꯂꯦ꯫ ꯃꯇꯦꯛ ꯃꯇꯦꯛꯁꯤ ꯈꯛꯇꯗ ꯄꯨꯞ ꯄꯨꯞ ꯂꯥꯎꯔ ꯐꯖꯩ ꯍꯥꯏꯕ ꯌꯥꯝꯅ꯫ ꯑꯗꯣ ꯃꯥ ꯍꯪꯒꯥꯝ ꯍꯦꯛꯄꯤꯔꯤꯕ ꯑꯩꯒꯤ꯫ ꯌꯥꯅꯤ, ꯍꯦꯛꯑꯅꯨ꯫ ꯀꯣꯟꯅꯔꯅꯤ꯫ ꯃꯤꯁꯤꯅ ꯃꯤꯊꯤ, ꯑꯗꯒꯤ ꯁꯤ ꯈꯥꯃꯦꯟ ꯑꯈꯥꯕꯤꯅꯦ ꯍꯥꯏ ꯅꯠꯇ꯭ꯔꯣ? ꯃꯥꯅꯤ꯫ ꯈꯥꯃꯦꯟ ꯑꯈꯥꯕꯤ꯫ ꯍꯤꯡꯒꯣꯜ ꯆꯥꯎꯋꯦ ꯃꯥ ꯍꯤꯡꯒꯣꯜꯁꯦ꯫ ꯊꯥꯗꯕ ꯂꯩꯇ꯭ꯔꯦ꯫ ꯈꯥꯃꯦꯟ ꯑꯁꯤꯟꯕ ꯆꯥꯔ, ꯈꯥꯃꯦꯟ ꯑꯁꯤꯟꯕ, ꯑꯗꯒꯤ ꯁꯤꯗꯒꯤ ꯐꯖꯅ ꯌꯦꯡꯍꯜꯂꯛꯀꯦ꯫ ꯁꯤꯅ ꯒꯖꯔ, ꯒꯖꯔꯅꯦ, ꯁꯤ ꯊꯥꯗꯦ꯫ ꯈꯥꯃꯦꯟ ꯑꯁꯤꯟꯕ ꯌꯥꯝꯃꯦ ꯅꯪꯒꯤꯁꯦ꯫ ꯁꯤ ꯈꯥꯃꯦꯟ ꯑꯁꯤꯟꯕ ꯃꯈꯜ ꯑꯃꯅꯦ, ꯁꯤꯅ ꯄꯥꯜꯂꯦ꯫ ꯈꯥꯃꯦꯟ ꯑꯁꯤꯟꯕ ꯃꯈꯜ ꯑꯃꯅꯦ, ꯄꯥꯜꯂꯦ꯫ ꯃꯥ ꯁꯟꯊꯤ ꯍꯥꯞꯄꯦ꯫ ꯑꯗꯒꯤ ꯇꯤꯜꯍꯧꯒꯁꯦ ꯌꯥꯝ ꯊꯥꯔꯤ ꯃꯥꯏꯁꯦ꯫ ꯐꯖꯈꯠꯂꯛꯑꯦ꯫ ꯆꯅꯝ, ꯑꯗꯒꯤ ꯑꯁꯤꯗ ꯍꯋꯥꯏ ꯊꯔꯥꯛ ꯃꯇꯣꯟ ꯊꯠꯄꯒꯤ ꯁꯨꯡꯖꯜꯂꯦ꯫ ꯐꯗꯤꯒꯣꯝꯁꯦ ꯌꯥꯝ ꯐꯩꯌꯦ꯫ ꯑꯗꯨ ꯐꯖꯔꯦ ꯐꯗꯤꯒꯣꯝꯁꯦ꯫ ꯃꯔꯣꯏꯒꯁꯦ ꯌꯥꯝ ꯐꯔꯦ꯫ ꯑꯗꯨ ꯃꯥꯏ ꯀꯣꯕꯤ ꯂꯩ, ꯀꯣꯕꯤ ꯐꯨꯜꯒ ꯂꯣꯏ ꯍꯧꯔꯤꯗ꯫ ꯀꯣꯕꯤ ꯂꯩꯁꯦ ꯌꯥꯝ ꯐꯔꯝꯃꯦ ꯍꯥꯏꯌꯦ, ꯑꯗꯨꯒ ꯂꯣꯏ ꯉꯥꯡꯁꯤꯜꯂꯛꯑꯕ꯫ ꯑꯗꯨ ꯅꯪ ꯀꯣꯕꯤ ꯐꯨꯜꯁꯦ ꯃꯁꯣꯏ ꯆꯥꯎꯋꯣ꯫ ꯑꯗꯨꯅꯦ ꯑꯩꯁꯨ ꯃꯁꯣꯏ ꯌꯥꯟꯊꯠꯂꯒ ꯌꯥꯗ꯭ꯔꯁꯨ ꯃꯁꯣꯏꯗꯨ ꯆꯥꯔꯁꯨ ꯈꯜꯂꯤ꯫ ꯑꯗꯨ ꯀꯣꯕꯤ ꯂꯩ ꯁꯥꯠꯂꯦ꯫ ꯀꯣꯕꯤ ꯂꯩ ꯁꯥꯠꯂꯦ, ꯆꯥꯕ ꯉꯝꯃꯔꯣꯏꯌꯦ꯫ ꯀꯣꯕꯤ ꯂꯩ ꯁꯥꯠꯂꯦ꯫ ꯍꯋꯥꯏꯕꯤꯒꯁꯦ꯫ ꯁꯤ ꯍꯋꯥꯏꯕꯤꯁꯦ ꯑꯊꯦꯡꯕꯒꯤ ꯌꯥꯔꯅꯤ꯫ ꯑꯗꯣ ꯑꯩꯈꯣꯏ ꯍꯜꯂꯛꯄꯩ ꯆꯞ ꯆꯥꯔꯗꯧ ꯃꯥꯜꯂꯦ꯫ ꯐꯖꯔꯦ ꯃꯥꯏꯁꯦ꯫ ꯄꯣꯠ ꯊꯥꯕꯁꯤꯅ ꯅꯈꯨꯠ ꯌꯥꯝ ꯐꯩꯌꯦ, ꯅꯈꯨꯠ ꯊꯨꯝꯃꯦ꯫ ꯁꯤꯃ ꯌꯥꯝ ꯐꯖꯔꯅꯤ꯫ ꯑꯁ, ꯅꯪ ꯅꯪꯉꯔꯣꯏꯌꯦ, ꯄꯥꯝꯃꯨꯏꯌꯦ꯫ ꯑꯣ꯫ ꯈꯥꯃꯦꯟ ꯃꯄꯥꯟ ꯁꯥꯔꯦ꯫ ꯀꯔꯝꯕ ꯈꯥꯃꯦꯟꯅꯣ? ꯁ꯭ꯋꯥꯏꯗ ꯂꯩꯕ꯫ ꯃꯇꯨꯝ ꯇꯥꯕꯤ ꯑꯣꯏꯔꯝꯗꯧ ꯃꯥꯜꯂꯦ꯫ ꯑꯣꯏꯔꯝꯗꯧ ꯃꯥꯜꯂꯦ, ꯃꯁꯛꯁꯦ꯫ ꯅꯄꯥꯛꯄꯤ ꯐꯗꯤꯒꯣꯝ, ꯑꯗꯩ ꯄꯥꯈꯣꯟ, ꯂꯣꯏ ꯂꯣꯏꯁꯜꯂꯛꯑꯦ ꯃꯥꯏꯁꯦ꯫ ꯐꯔꯝꯃꯦ ꯍꯥꯏ ꯌꯥꯝꯅ꯫ ꯑꯗꯒꯤ ꯈꯥꯃꯦꯟ ꯑꯁꯤꯟꯕ ꯃꯌꯥꯝ ꯄꯥꯜꯂꯦ꯫ ꯑꯣꯏꯃꯥ, ꯍꯪꯒꯥꯝꯁꯦ꯫ ꯁꯤꯗꯅ ꯆꯥꯎꯕ ꯍꯪꯒꯥꯝꯁꯦ ꯂꯣꯏꯔꯦ꯫ ꯑꯩꯈꯣꯏꯅ ꯂꯥꯛꯄꯒꯀꯣ ꯊꯦꯡꯅꯔꯝꯃꯗꯤꯅꯦ꯫ ꯍꯣꯏꯅꯦꯕ, ꯑꯗꯨ ꯄꯥꯝꯕꯤ ꯑꯣꯏꯔꯝꯃꯗꯤ ꯍꯪꯒꯥꯝ ꯆꯥꯕ ꯉꯝꯗꯦꯕ꯫ ꯍꯪꯒꯥꯝ ꯄꯥꯝꯕꯤ ꯈꯨꯍꯥꯡꯁꯦ ꯌꯦꯡꯉꯣ꯫ ꯑꯗꯨ ꯄꯥꯝꯕꯤ ꯈꯨꯆꯥꯎꯁꯦ ꯌꯦꯡꯉꯣ꯫ ꯃꯥ ꯂꯣꯏ ꯂꯦꯝꯕꯤꯔꯦ ꯃꯇꯣꯟꯒꯁꯦ꯫ ꯁꯤꯗꯤ ꯎꯗꯦ ꯑꯩꯗꯤ ꯉꯁꯥꯏꯈꯩ꯫ ꯁꯤ ꯀꯔꯤ ꯃꯥꯜꯂꯤ? ꯑꯗꯨ ꯀꯩꯅꯣꯅꯦ꯫ ꯑꯩꯈꯣꯏꯔꯣꯝꯒꯤ ꯍꯋꯥꯏꯗꯣ ꯃꯥꯜꯂꯦ꯫ ꯃꯈ꯭ꯌꯥꯠ ꯃꯨꯕꯤꯗꯣ꯫ ꯃꯈ꯭ꯌꯥꯠ ꯃꯨꯕꯤ ꯀꯩꯅꯣ, ꯃꯀꯣꯏ ꯈꯨꯆꯣꯝꯁꯤꯗꯤ꯫ ꯈꯪꯉꯦ, ꯑꯗꯨꯅꯦ, ꯃꯨꯗꯤ ꯃꯨꯏ꯫ ꯃꯣꯏ ꯁ꯭ꯋꯥꯏꯗꯒꯤ ꯐꯪꯕꯅꯦꯕ, ꯍꯋꯥꯏ ꯂꯩꯔꯛꯄ ꯀꯥꯟꯗꯅꯦ꯫ ꯑꯣ, ꯌꯥꯎꯕꯗꯣ? ꯌꯥꯎꯔꯛꯄꯗꯣ ꯈꯟꯗꯣꯛꯑ ꯊꯥꯕꯅꯦ꯫ ꯃꯣꯏ ꯁ꯭ꯋꯥꯏꯒꯤ ꯃꯈ꯭ꯌꯥꯠ ꯃꯨꯕꯤꯁꯦ, ꯀꯩꯅꯣ ꯇꯧꯋꯦ꯫ ꯇꯨ, ꯃꯀꯣꯏ ꯌꯥꯝ ꯆꯣꯝꯃꯦ꯫ ꯑꯩꯈꯣꯏ ꯏꯃꯥꯟꯅꯕꯤ ꯍꯋꯥꯏ ꯍꯦꯛꯏ, ꯑꯩꯒꯤ ꯍꯦꯛꯄꯤꯔꯤ ꯍꯋꯥꯏ ꯃꯨꯕꯤ, ꯃꯁꯛ ꯑꯣꯜꯂꯛꯀꯅꯣꯌꯦ꯫ ꯃꯥꯏ ꯍꯪꯒꯥꯝ, ꯅꯪ ꯁꯤ ꯍꯪꯒꯥꯝꯁꯦ ꯀꯔꯤ ꯇꯧꯔꯦ? ꯑꯗꯨꯗꯤ ꯂꯣꯛꯄ ꯁꯤꯃꯗꯤ ꯂꯣꯛ ꯌꯥꯔꯅꯤ꯫ ꯑꯉꯟꯕꯅꯦꯕ ꯃꯥꯁꯦ, ꯌꯥꯝ ꯉꯟꯈꯤꯕ ꯑꯗꯨꯗ꯫ ꯐꯅ ꯀꯨꯏꯅ ꯃꯄꯥꯟ ꯁꯥꯗꯦ, ꯑꯩꯅ ꯐꯗꯧ ꯃꯥꯜꯂꯦꯅ ꯊꯝꯕꯅꯦ, ꯑꯗꯨ ꯇꯥꯔꯛꯑꯒ꯫ ꯁꯤ ꯃꯔꯨ ꯈꯔ ꯂꯧꯍꯧꯒꯦꯀꯣ ꯑꯩ꯫ ꯍꯧꯗꯕ ꯂꯩꯇ꯭ꯔꯦ ꯃꯥꯅ ꯍꯤꯡꯒꯣꯜꯁꯦ꯫ ꯆꯦꯡꯀꯨꯞ ꯃꯅꯥ, ꯆꯦꯡꯀꯨꯞ ꯃꯅꯥꯁꯨ ꯍꯧꯔꯦ, ꯑꯗꯒꯤ ꯁꯤꯗꯒꯤ ꯏꯔꯣꯟ ꯆꯥ ꯌꯥꯕꯤ ꯑꯃꯁꯨ ꯍꯧꯔꯦ꯫ ꯑꯗꯨꯗꯣ ꯐꯨꯅꯤꯟ ꯍꯥꯏꯕꯗꯣ? ꯐꯨꯅꯤꯟ꯫ ꯑꯗꯨ ꯌꯥꯝ ꯍꯧꯕꯅꯦ ꯁꯤ ꯍꯤꯡꯒꯣꯜꯗ꯫ ꯑꯗꯨꯅ ꯑꯩꯅ ꯆꯥ ꯌꯥꯕ꯭ꯔꯥ ꯅꯍꯥꯟꯁꯨ ꯀꯅꯥꯅꯣ? ꯃꯌꯥꯡꯇꯣꯟꯁꯦ ꯌꯦꯡꯉꯨꯅꯦ꯫ ꯃꯌꯥꯡꯇꯣꯟꯁꯦ ꯑꯗꯨꯝ ꯊꯠꯄꯤꯕꯒꯤ ꯃꯥ ꯃꯄꯥꯟ ꯁꯥꯕ ꯉꯝꯗ꯭ꯔꯦ, ꯑꯩꯅ ꯑꯗꯨꯝ ꯐꯗꯤꯒꯣꯝꯁꯦ ꯋꯥꯏ ꯆꯥꯏꯔꯦ꯫ ꯐꯗꯤꯒꯣꯝ ꯉꯥꯛꯇ ꯏꯃꯥꯟꯅꯕꯤꯒꯤꯁꯦ꯫ ꯐꯗꯤꯒꯣꯝꯁꯦ ꯌꯥꯝ ꯍꯨꯟꯒꯗꯕꯅꯤ, ꯊꯥꯒꯗꯕꯅꯤ꯫ ꯐꯗꯤꯒꯣꯝꯒ ꯈꯥꯃꯦꯟ ꯑꯁꯤꯟꯕ꯫ ꯃꯣꯏ ꯁꯤꯒꯤ ꯂꯝꯒꯤ ꯐꯗꯤꯒꯣꯝꯁꯦ ꯀꯩꯅꯣ ꯇꯧꯋꯦ ꯍꯥꯏꯕ, ꯃꯅꯝ ꯅꯝꯗꯦ ꯍꯥꯏꯕ꯫ ꯆꯀꯟ ꯆꯀꯟ ꯂꯥꯎꯔꯒ꯫ ꯃꯌꯥꯝ ꯁꯤꯒꯤ ꯍꯪꯒꯥꯝꯁꯦ꯫ ꯍꯣꯏꯃꯥ꯫ ꯑꯁ, ꯑꯗꯨꯅ ꯆꯥꯎꯈꯤꯕꯁꯤ ꯂꯣꯏꯔꯦ꯫ ꯑꯁ, ꯂꯣꯏꯔꯦꯍꯦ꯫ ꯑꯩ ꯎꯠꯂꯛꯀꯦꯀꯣ, ꯑꯩ ꯁꯛꯀ ꯄꯨꯟꯅ ꯏꯃꯥꯟꯅꯕꯤꯗ ꯅꯝꯍꯜꯂꯛꯀꯦ꯫ ꯐꯣꯟ ꯆꯟꯗ꯭ꯔꯦ ꯁꯤꯁꯦ, ꯁꯤ ꯍꯪꯒꯥꯝꯁꯦ꯫ ꯍꯪꯒꯥꯝ ꯃꯄꯥꯟ ꯃꯌꯥꯝꯁꯦ꯫ ꯆꯒꯦꯝ ꯄꯣꯝꯕ ꯊꯥꯛꯇ꯭ꯔꯣ? ꯊꯥꯛꯑꯦ, ꯉꯁꯥꯏ ꯄꯣꯝꯃꯦ꯫ ꯅꯪ ꯍꯦꯛꯑꯣ꯫ ꯆꯒꯦꯝ ꯄꯣꯝꯃꯨꯔꯣ, ꯄꯥꯈꯣꯟ ꯍꯦꯛꯄꯤꯔꯕꯅꯦ꯫ ꯍꯣꯏ꯫ ꯁꯤ ꯀꯩ ꯊꯥꯔꯝꯒꯦ? ꯑꯂꯨ ꯇꯥꯟꯈꯤꯕꯩ꯫ ꯑꯣ, ꯑꯂꯨꯁꯨ ꯊꯥꯏꯕ꯫ ꯃꯣꯔꯣꯛ ꯑꯇꯦꯛꯄꯁꯨ ꯍꯧꯔꯤ꯫ ꯑꯗꯨ ꯄꯨꯟꯅ ꯁꯤꯗ ꯂꯩꯔꯦ꯫ ꯃꯥ ꯍꯤꯡꯒꯣꯜꯁꯦ ꯆꯥꯎꯋꯦ ꯌꯥꯝꯅ, ꯈꯨꯆꯥꯎ ꯑꯃꯅꯦ꯫ ꯕꯣꯔꯣꯏ ꯄꯥꯝꯕꯤ ꯐꯖꯕ ꯑꯃꯁꯨ ꯍꯧꯔꯦ ꯁꯦ꯫ ꯍꯥꯎꯋꯦ ꯁꯤ ꯕꯣꯔꯣꯏꯁꯦ ꯌꯥꯝꯅ ꯆꯥꯎꯔꯒ꯫ ꯏꯃꯥꯟꯅꯕꯤꯒꯤ ꯃꯆꯥꯒ ꯑꯩꯒꯤ ꯏꯆꯥꯅꯨꯄꯥꯒ ꯂꯩꯔꯤ꯫ ꯑꯁ, ꯐꯨꯅꯤꯜꯁꯦ ꯌꯦꯡꯉꯨꯀꯣ ꯃꯌꯥꯝ꯫ ꯑꯗꯨ ꯌꯥꯝ ꯍꯧꯕꯅꯦ꯫ ꯏꯔꯣꯟꯕ ꯆꯥꯕ ꯍꯥꯎꯕꯅꯦ꯫ ꯍꯦꯛꯑꯣ ꯑꯗꯨ꯫ ꯄꯨꯛ ꯅꯨꯡꯉꯥꯏꯇꯕꯗꯤ ꯅꯨꯡꯉꯥꯏꯇꯕꯅꯦꯕ꯫ ꯑꯩ ꯍꯦꯛꯈꯤꯔꯣꯏꯒꯦ꯫ ꯁꯤꯁꯦ? ꯄꯨꯛ ꯅꯧꯊꯣꯛꯄꯅꯦ꯫ ꯃꯣꯟꯖꯥꯎꯕꯤ꯫ ꯁꯤ ꯄꯨꯛ ꯅꯧꯊꯣꯛꯄꯅꯦ꯫ ꯐꯖꯈ꯭ꯔꯦ, ꯐꯖꯈ꯭ꯔꯦ ꯅꯪ ꯍꯤꯡꯒꯣꯜꯁꯦ ꯌꯥꯝꯅ꯫ ꯌꯦꯟꯗꯦꯝ ꯑꯃꯨꯕꯤꯁꯨ ꯍꯧꯋꯦ, ꯄꯥꯝꯕꯤ ꯑꯍꯨꯝ ꯑꯣꯏꯔ ꯃꯥꯜꯂꯦ, ꯃꯔꯤ꯫ ꯄꯨꯊꯔꯤꯅꯦ, ꯃꯊꯛꯇ ꯂꯩꯔꯝꯕꯗꯒꯤ ꯊꯥꯖꯔꯛꯇ꯭ꯔꯦꯕ, ꯑꯗꯨ ꯃꯈꯥꯗ ꯁꯣꯡꯊꯔꯤ꯫ ꯑꯣ, ꯍꯥꯎꯕ꯭ꯔꯣ ꯅꯕꯥꯅꯤ? ꯏꯆꯥꯅꯨꯄꯥꯁꯤ ꯍꯩꯕ ꯍꯩꯇꯕ ꯑꯁꯪꯕ ꯂꯣꯏ ꯈꯨꯟꯖꯜꯂꯤꯁꯦ ꯌꯦꯡꯉꯨ꯫ ꯂꯟꯊꯣꯏꯕꯤ, ꯍꯥꯎꯕ꯭ꯔꯣ? ꯃꯥꯗꯤ ꯍꯩ ꯌꯥꯝ ꯄꯥꯝꯕꯅꯦ꯫ ꯆꯤꯆꯦꯗꯤ ꯍꯩ ꯌꯥꯝ ꯄꯥꯝꯃꯦꯌꯦ ꯂꯟꯊꯣꯏꯕꯤꯗꯤ꯫ ꯃꯃꯥ, ꯎꯆꯤ꯫ ꯎꯆꯤ ꯂꯥꯛꯑꯕ? ꯑꯗꯣ ꯃꯣꯏ ꯊꯪꯅꯕꯩꯁꯨ ꯀꯣꯏꯔꯤ ꯍꯤꯡꯒꯣꯜꯁꯦ꯫ ꯃꯌꯥꯝꯁꯨ ꯏꯃꯥꯟꯅꯕꯤꯒꯤ ꯍꯪꯒꯥꯝꯁꯦ꯫ ꯑꯣꯏ ꯃꯥ, ꯈꯨꯋꯥꯡꯁꯦ ꯌꯦꯡꯉꯣ, ꯑꯩꯉꯣꯟꯗ ꯍꯦꯟꯅ ꯋꯥꯡꯉꯦ ꯍꯥꯏꯕ꯫ ꯑꯁ, ꯃꯌꯥꯝ ꯑꯃ ꯍꯦꯛꯄꯤꯔꯦ, ꯃꯄꯥꯟꯁꯨ ꯃꯌꯥꯝ ꯁꯥꯔꯤ, ꯃꯄꯥꯟ ꯑꯣꯏꯅ ꯑꯣꯟꯈ꯭ꯔꯦ꯫ ꯑꯗꯒꯤ ꯍꯋꯥꯏ ꯃꯨꯕꯤꯒꯥꯁꯦ ꯌꯦꯡꯉꯨꯅꯦ, ꯃꯌꯥꯝ ꯍꯦꯛꯄꯤꯔꯦ ꯃꯥꯅ꯫ ꯅꯍꯥꯟꯋꯥꯏ ꯑꯉꯥꯡ ꯑꯣꯏꯔꯤꯉꯩꯗ ꯀꯦꯀꯨ ꯂꯣꯠꯄꯤ ꯁꯥꯟꯅꯕꯗꯣ ꯅꯤꯡꯁꯤꯡꯉꯦ ꯁꯤꯗꯤ꯫ ꯁꯧꯒ꯭ꯔꯤ ꯑꯣꯏꯔ ꯃꯥꯜꯂꯦ ꯁꯤꯅ꯫ ꯁꯧꯒ꯭ꯔꯤ꯫ ꯇꯨ ꯃꯌꯥꯝ ꯍꯦꯛꯄꯤꯔꯦ꯫ ꯍꯋꯥꯏ ꯃꯨꯕꯤ, ꯑꯗꯒꯤ ꯍꯪꯒꯥꯝ ꯃꯇꯣꯟ ꯌꯥꯝ ꯍꯧꯔꯤ꯫ ꯁꯤꯗ ꯍꯪꯒꯥꯝꯁꯨ ꯃꯌꯥꯝ ꯂꯩꯔꯤ꯫ ꯍꯪꯒꯥꯝ ꯄꯤꯔꯛꯑꯣ, ꯃꯀꯥ ꯑꯍꯨꯝ꯫ ꯆꯥꯔꯨꯔꯒꯦ꯫ ꯏꯃꯥꯟꯅꯕꯤꯅ ꯀꯣꯕꯤ ꯂꯩ ꯑꯅꯤ ꯑꯃꯁꯨ ꯊꯦꯛꯄꯤꯔꯦꯕꯀꯣ, ꯑꯗꯒꯤ ꯁꯤꯗ ꯃꯔꯣꯏ ꯃꯄꯥꯡ ꯃꯌꯥꯝ ꯑꯃꯁꯨ ꯄꯤꯕꯤꯔꯛꯑꯦ, ꯆꯒꯦꯝꯄꯣꯠ ꯆꯥꯅꯕꯅꯤ ꯀꯥꯏꯅ꯫ ꯑꯗꯣ ꯃꯌꯥꯝꯁꯤꯗꯤ ꯑꯩꯅ ꯀꯣꯟꯅ ꯚꯣꯏꯁ ꯑꯣꯚꯔ ꯇꯧꯔꯛꯄꯅꯦꯕ, ꯍꯪꯒꯥꯝ ꯄꯤꯔꯛꯑꯣ, ꯍꯪꯒꯥꯝ ꯃꯀꯥꯎ ꯇꯧꯗꯅ ꯃꯌꯥꯝ ꯄꯤꯔꯛꯑꯦ꯫ ꯑꯗꯣ ꯃꯥꯒꯤ ꯍꯪꯒꯥꯝꯁꯦ ꯑꯁꯦꯡꯕꯩ ꯌꯥꯝ ꯍꯥꯎꯋꯦ, ꯑꯩꯈꯣꯏ ꯌꯨꯝꯒꯤ ꯍꯪꯒꯥꯝ ꯑꯍꯥꯎꯕꯗꯨꯅꯦꯕ ꯃꯥꯒꯤꯁꯦ꯫ ꯑꯁ, ꯈꯨꯍꯥꯎ ꯑꯃꯗꯤ ꯂꯩꯇ꯭ꯔꯦ꯫ ꯑꯗꯨꯒ ꯁꯤꯁꯤꯅ ꯂꯤꯂꯣꯡꯒꯤ ꯏꯃꯥꯟꯅꯕꯤꯒꯤꯅꯦ, ꯃꯥꯏꯁꯦ ꯍꯋꯥꯏ ꯃꯨꯕꯤ ꯀꯔꯤ ꯀꯔꯥ ꯇꯧꯗꯅ ꯃꯌꯥꯝ ꯑꯃ ꯍꯧꯒꯠꯂꯛꯏ ꯌꯥꯝ ꯐꯖꯅ꯫ ꯊꯥꯗꯣꯛ, ꯆꯠꯂꯣ, ꯆꯦꯜꯂꯣ꯫ ꯃꯃꯥꯡꯗ ꯌꯦꯡꯉꯣ, ꯆꯦꯜꯂꯣ꯫ ꯐꯤ ꯃꯆꯨ ꯆꯦꯟꯖꯟꯕ ꯌꯥꯗꯦ꯫ ꯀꯃꯥꯏꯅ? ꯄꯥꯏꯌꯣ, ꯍꯧꯖꯤꯛꯀꯤ ꯑꯗꯨꯃꯥꯏꯅ ꯄꯥꯏꯌꯣ꯫ ꯀꯣꯟꯖꯜꯂꯣ ꯇꯦꯂꯪꯒꯥꯗꯣ꯫ ꯅꯣꯛꯑꯣ ꯑꯗꯨꯒ꯫ ꯇꯦꯂꯪꯒꯥ ꯄꯥꯏꯕꯁꯤ ꯅꯨꯡꯉꯥꯏꯕ꯭ꯔꯥ? ꯍꯣꯏ꯫ ꯀꯅꯥ ꯂꯩꯕꯤꯔꯤꯅꯣ? ꯑꯗꯣ ꯇꯦꯂꯪꯒꯥ ꯄꯥꯏꯕꯗꯣ ꯃꯃꯥꯡꯗ ꯌꯦꯡꯉ ꯄꯥꯏꯌꯨꯀꯣ꯫ ꯁꯤꯗ ꯌꯦꯡꯉꯣ꯫ ꯅꯣꯛꯑꯣ ꯑꯝꯇ꯫ ꯋꯥꯔꯕꯣ? ꯋꯥꯔꯦ꯫ ꯐꯝꯃꯣ꯫ ꯐꯝꯃꯣ꯫ ꯏꯃꯥ ꯐꯝꯖꯜꯂꯕ? ꯑꯦ, ꯐꯨꯔꯤꯠꯇ ꯂꯣꯏ ꯃꯣꯠꯂꯦ꯫ ꯅꯪꯁꯨ ꯋꯥꯔꯕ? ꯁꯣꯔꯒ ꯍꯣꯜꯂꯕ ꯋꯥꯕꯒꯤ? ꯀꯃꯥꯏꯅ ꯁꯣꯔ ꯍꯣꯜꯂꯤꯕ ꯋꯥꯕꯒꯤ? ꯑꯗꯨꯃꯥꯏꯅ꯫ ꯑꯣ꯫ ꯀꯌꯥꯝ ꯋꯥꯔꯒꯦ? ꯌꯥꯝꯃꯤꯍꯦ꯫ ꯏꯃꯩ, ꯏꯃꯩ꯫ ꯃꯃꯥ꯫ ꯃꯃꯥꯒ ꯂꯝ ꯁꯥꯟꯅꯁꯦ, ꯆꯦꯆꯦ꯫ ꯇꯜꯂꯤꯗ꯫ ꯃꯃꯥ꯫ ꯄꯣꯊꯥꯎ꯫ ꯆꯦꯆꯦ, ꯁꯣꯝꯗ ꯆꯨꯝ ꯂꯩꯐꯝꯗ, ꯁꯣꯝꯗ ꯂꯩꯐꯝꯗ, ꯁꯣꯝꯗ ꯆꯨꯝꯕ ꯂꯩꯐꯝꯗ, ꯁꯣꯝꯗ ꯇꯨꯏ ꯂꯩꯐꯝꯗꯣ꯫ ꯑꯗꯨꯗꯣ ꯁꯥꯟꯅꯁꯦ ꯍꯥꯏꯕꯅꯦ꯫ ꯀꯤꯖꯕꯤ ꯃꯤꯠꯌꯦꯡ ꯑꯝꯇ ꯌꯦꯡꯉꯣ ꯑꯗꯨꯗꯤ ꯑꯝꯇ ꯍꯥꯟꯅ꯫ ꯀꯤꯖꯕꯤ ꯃꯤꯠꯌꯦꯡ ꯍꯥꯏꯕ꯫ ꯏꯃꯥ ꯏꯕꯦꯝꯃ, ꯀꯤꯖꯩꯌꯦ꯫ ꯌꯥꯔꯦ, ꯌꯥꯔꯦ, ꯌꯥꯔꯦ꯫ ꯃꯤꯠꯇ ꯅꯥꯔꯅꯤ꯫ ꯅꯐꯤꯗꯣ ꯁꯦꯠꯄꯗ ꯉꯥꯏꯔꯤ꯫ ꯄꯤꯔꯣ꯫ ꯍꯩꯌꯦ, ꯍꯩꯌꯦ꯫ ꯁꯤ ꯅꯨꯡꯁꯦ ꯀꯩꯗꯧ ꯍꯥꯏꯅꯣꯕ, ꯁꯤ ꯅꯨꯡꯁꯦ, ꯁꯤꯁꯦ? ꯁꯤ ꯌꯨꯝꯗꯣ꯫ ꯁꯣꯝꯗ, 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 ꯑꯣ, ꯁꯣꯝꯗ, ꯁꯦ, ꯁꯦ, ꯁꯣꯝꯗ꯫ ꯈꯪꯉꯦ꯫ ꯁꯤꯁꯦ꯫ ꯌꯥꯔꯕ? ꯁꯤ ꯁ꯭ꯇꯤꯆꯇꯣ ꯑꯣꯏꯅ ꯄꯥꯎꯇꯥꯒ ꯔꯦꯗ ꯀꯂꯔꯒꯤ ꯁꯣꯝꯗ ꯆꯠꯄꯗꯣ꯫ ꯍꯣ, ꯍꯣ, ꯍꯣ꯫ ꯑꯗꯨꯗꯣ ꯈꯪꯗ꯭ꯔꯕꯅꯦ? ꯅꯪ ꯋꯥꯔꯤꯁꯤꯗꯤ ꯏꯕꯨꯡꯉꯣ꯫ ꯀꯥꯏ ꯄꯥꯏꯅꯕꯗꯤ? ꯀꯥꯏꯇꯦ ꯁꯤ ꯂꯩꯔꯤꯗꯤ꯫ ꯑꯣꯀꯦ꯫ ꯂꯩꯕꯥꯛꯇꯤ? ꯅꯪ ꯄꯥꯏꯔꯤꯗꯨꯗꯤ꯫ ꯂꯩꯕꯥꯛꯇꯣ꯫ ꯀꯗꯥꯏꯗꯅꯣ ꯂꯩꯕꯥꯛꯇꯣ? ꯀꯔꯝꯕꯗꯅꯣ ꯍꯥꯏꯌꯣ꯫ ꯀꯔꯝꯕꯗꯅꯣ? ꯃꯃꯥꯗꯤ ꯈꯪꯖꯗꯤꯌꯦ꯫ ꯏꯁꯦ꯫ ꯀꯥꯏꯗ? ꯏꯗꯦ꯫ ꯌꯦꯡꯒꯦ꯫ ꯍꯥꯡꯉꯣ꯫ ꯏꯃꯥ, ꯌꯥꯎꯗꯤꯌꯦ꯫ ꯑꯁ, ꯇꯥꯈꯔꯦ꯫ ꯃꯃꯥꯗꯤ ꯎꯍꯧꯋꯦ꯫ ꯒꯣ꯫ ꯒꯣ꯫ ꯃꯃꯥꯁꯦ ꯊꯨꯝ ꯆꯪꯈ꯭ꯔꯦ ꯄꯨꯔꯩꯁꯦ꯫ ꯃꯃꯥꯁꯦ ꯀꯩ ꯃꯥꯜꯂꯦꯕ? ꯃꯃꯥꯁꯦ ꯁꯣꯝꯗ ꯆꯨꯝ ꯇꯥꯜꯂꯧꯕꯒꯤ ꯃꯃꯥ ꯆꯨꯝ ꯃꯥꯜꯂꯦ꯫ ꯑꯁ, ꯆꯨꯝ ꯃꯥꯜꯂꯕ? ꯑꯗꯣ ꯄꯣꯏꯔꯩꯅ ꯀꯔꯤ ꯃꯥꯟꯕ? ꯄꯣꯏꯔꯩꯅ ꯄꯥꯎ ꯇꯥꯕꯒꯤ ꯁꯣꯝꯗ ꯆꯠꯄ ꯃꯥꯜꯂꯦ꯫ ꯏꯁ, ꯅꯪ ꯆꯨꯝ ꯃꯥꯟꯕ, ꯃꯃꯥꯅ ꯐꯖꯕꯤ꯫ ꯃꯃꯥꯅ ꯆꯨꯝ, ꯄꯣꯏꯔꯩꯅ ꯄꯥꯎ ꯇꯥꯕ ꯁꯣꯝꯗ ꯆꯠꯄ꯫ ꯑꯗꯨꯝ ꯄꯣꯏꯔꯩꯗꯤ ꯃꯁꯛ ꯊꯤꯕꯅꯤ, ꯃꯃꯥꯗꯤ ꯃꯁꯛ ꯐꯖꯕꯅꯤ꯫ ꯏꯗꯦ꯫ ꯃꯃꯥꯗꯤ ꯃꯁꯛ ꯐꯖꯩꯀꯣ? ꯄꯣꯏꯔꯩꯗꯤ ꯕꯨꯠ ꯃꯥꯟꯕ ꯐꯖꯩ꯫ ꯏꯁ, ꯕꯨꯠꯄꯨ ꯐꯖꯕ꯭ꯔꯣ? ꯐꯖꯗꯦꯗ꯫ ꯃꯥꯁꯦ ꯕꯨꯠ ꯃꯆꯥ ꯃꯥꯟꯕ ꯁꯣꯝꯗ ꯆꯠꯈ꯭ꯔꯦ꯫ ꯀꯨꯝꯃꯁꯤ ꯂꯥꯛꯑꯣ, ꯁꯤ ꯃꯈꯥꯗ꯫ ꯈꯣꯡꯒ꯭ꯔꯥꯎꯗꯣ ꯀꯥꯟꯊꯣꯛꯑꯣ꯫ ꯈꯣꯡꯒ꯭ꯔꯥꯎꯗꯣ ꯀꯥꯟꯊꯣꯛꯑꯣ꯫ ꯄꯣꯏꯔꯩꯒ ꯆꯥꯎꯅꯕ ꯌꯦꯡꯁꯤ ꯁꯤꯁꯦ꯫ ꯑꯩ ꯁꯣꯝꯗ ꯂꯩꯔꯦ꯫ ꯑꯃ ꯋꯥꯠꯂꯦ꯫ ꯋꯥꯠꯇ꯭ꯔꯦ? ꯑꯁ, ꯅꯪ ꯐꯨꯔꯤꯠꯇꯣ ꯂꯣꯏꯔꯦ, ꯑꯗꯣ ꯀꯥꯟꯊꯣꯛꯀꯦ ꯂꯥꯛꯑꯣ꯫ ꯋꯥꯕ ꯐꯔꯦꯌꯦ ꯇꯧꯔꯤꯁꯤꯡꯁꯦ꯫ ꯁꯤ ꯄꯥꯏꯌꯨ꯫ ꯁꯤ ꯀꯥꯏꯔꯦ꯫ ꯁꯤ ꯀꯥꯏꯔꯦ, ꯄꯤꯔꯛꯑꯣ꯫ Ready, one, two, three, go.